ꯀꯨꯁꯨꯝ ꯏꯀꯥꯏꯃꯟꯕꯅ ꯃꯄꯤ ꯏꯔꯥꯁꯨ ꯆꯦꯜꯂꯛꯏ꯫ ꯂꯨꯛꯊꯔꯒ ꯃꯈꯥ ꯇꯥꯖꯔꯛꯏ꯫ ꯇꯥ ꯊꯣꯏꯕ, ꯑꯩꯅ ꯆꯠꯂꯝꯂꯤꯕ ꯂꯝꯕꯤꯁꯦ ꯈ꯭ꯋꯥꯏꯗꯒꯤ ꯐꯠꯇꯕ, ꯈ꯭ꯋꯥꯏꯗꯒꯤ ꯇꯣꯜꯂꯕ, ꯏꯀꯥꯏꯕ ꯈꯪꯗꯕ, ꯏꯊꯛꯇ ꯃꯤꯒꯤ ꯇꯤꯟꯁꯤꯠꯐꯝ ꯑꯣꯏꯔꯝꯃꯤ꯫ ꯑꯩꯅ ꯃꯤꯃꯥꯡ ꯇꯨꯃꯥꯡ ꯅꯥꯏꯗꯅ ꯃꯔꯥꯜ ꯂꯩꯖꯗ꯭ꯔꯕꯤ, ꯏꯆꯝ ꯆꯝꯖꯕꯤ ꯃꯥꯕꯨ ꯏꯀꯥꯏꯕ ꯄꯤꯔꯨꯕꯒꯤ ꯏꯔꯥꯜꯅ ꯑꯩꯒꯤ ꯍꯛꯆꯥꯡ ꯀꯌꯥꯠ ꯈꯨꯗꯤꯡ ꯆꯩꯅꯥ ꯄꯤꯔꯛꯄꯒꯨꯝ ꯇꯧꯔꯦ꯫ ꯃꯤꯀꯨꯞ ꯑꯃ ꯐꯥꯎꯕ ꯄꯨꯛꯅꯤꯡꯁꯦ ꯂꯩꯇꯥꯗ꯭ꯔꯦ꯫ ꯑꯩꯕꯨ ꯑꯌꯤꯡꯕꯤꯒꯤ ꯃꯅꯥꯛꯇ ꯑꯃꯨꯛꯇ ꯄꯨꯕꯤꯌꯨ꯫ ꯃꯈꯣꯡ ꯄꯥꯏꯗꯨꯅ ꯑꯩ ꯂꯥꯟꯖꯈꯤꯕ ꯏꯔꯥꯜꯁꯦ ꯉꯥꯛꯄꯤꯌꯨ ꯍꯥꯏꯖꯒꯦ꯫ ꯁꯅꯥꯖꯥꯎꯕꯅ, ꯅꯪꯅ ꯉꯥꯛꯄꯤꯌꯨ ꯍꯥꯏꯔꯒ ꯍꯦꯛꯇꯃꯛ ꯏꯔꯥꯏ ꯂꯥꯏꯅ ꯉꯥꯛꯄꯤꯔꯛꯀꯗ꯭ꯔꯥ? ꯇꯊꯤ ꯇꯊꯤ ꯅꯪꯅ ꯉꯥꯡꯈꯤꯕ, ꯏꯀꯥꯏꯕ ꯄꯤꯔꯝꯕ ꯑꯗꯨꯒꯨꯝ ꯑꯩꯈꯣꯏꯕꯨ ꯏꯀꯥꯏꯕ ꯄꯤꯔꯛꯂꯕꯗꯤ ꯀꯩꯗꯧꯁꯦꯕ? ꯆꯠꯀꯦ ꯍꯥꯏꯔꯕꯁꯨ ꯅꯊꯟꯇ ꯆꯠꯂꯨ, ꯑꯩꯈꯣꯏ ꯆꯦꯟꯅꯍꯟꯒꯅꯨ꯫ ꯑꯩ ꯇꯥꯍꯜꯂꯝꯗꯅ, ꯑꯩꯒꯤ ꯑꯌꯥꯕ ꯌꯥꯎꯗꯅ, ꯋꯥꯍꯪ ꯄꯥꯎꯍꯪꯂꯝꯗꯅ ꯆꯠꯂꯝꯕꯅꯤ꯫ ꯑꯗꯨꯅ ꯀꯅꯥꯁꯨ ꯌꯥꯎꯗꯅ ꯅꯪꯅ ꯊꯣꯛꯄ ꯆꯠꯂꯒ ꯍꯥꯏꯔꯨꯆꯣ꯫ ꯑꯗꯨꯒ ꯑꯃꯅ, ꯆꯠꯅꯤꯅ ꯆꯠꯂꯕꯗꯤ ꯑꯌꯤꯡꯕꯤ ꯑꯃꯗꯤ ꯁꯅꯥꯍꯜ ꯃꯈꯣꯏ ꯑꯅꯤꯒꯤ ꯊꯃꯣꯏ ꯈꯨꯗꯨꯝ ꯆꯜꯂꯒ ꯍꯜꯂꯛꯀꯗꯕꯅꯤ꯫ ꯀꯔꯤꯒꯨꯝꯕ ꯉꯝꯗꯕ ꯊꯣꯛꯂꯕꯗꯤ ꯅꯪ ꯌꯨꯝ ꯑꯁꯤꯗ ꯆꯪꯍꯜꯂꯣꯏ꯫ ꯅꯁꯥꯅ ꯈꯪꯅ ꯌꯨꯝꯁꯤꯗ ꯆꯪꯂꯛꯀꯅꯨ, ꯑꯩꯅ ꯉꯛꯁꯝ ꯄꯥꯏꯔꯒ ꯏꯟꯗ꯭ꯔꯤꯉꯩ꯫ ꯊꯣꯏꯕꯅ, ꯁꯅꯥꯖꯥꯎꯕ, ꯅꯪꯒꯤ ꯋꯥꯗꯨ ꯀꯟꯃꯜꯂꯦ꯫ ꯁꯅꯥꯖꯥꯎꯕꯅ, ꯀꯟꯕ ꯀꯟꯗꯕ ꯑꯩ ꯈꯪꯗꯦ, ꯑꯩ ꯅꯨꯄꯥꯅꯤ, ꯍꯥꯏꯈꯤꯕ ꯋꯥ ꯉꯥꯛꯀꯅꯤ꯫ ꯆꯠꯅꯤ ꯍꯥꯏꯔꯛꯂꯤꯕꯅꯤꯅ ꯆꯠꯇꯕꯁꯨ ꯌꯥꯔꯣꯏ꯫ ꯀꯔꯤꯒꯨꯝꯕ ꯆꯠꯂꯕꯁꯨ ꯑꯩꯅ ꯍꯧꯖꯤꯛ ꯍꯥꯏꯈꯤꯕꯗꯨꯅꯤ, ꯃꯗꯨꯅ ꯑꯩꯒꯤ ꯑꯔꯣꯏꯕ ꯐꯤꯔꯦꯞꯅꯤ꯫ ꯁꯅꯥꯖꯥꯎꯕ ꯌꯥꯝ ꯁꯥꯎꯕꯒꯤ ꯃꯁꯛꯅꯤ ꯎꯠꯂꯤꯕꯁꯤ꯫ ꯅꯣꯡꯗꯥꯏꯔꯦꯝꯕꯗꯤ ꯃꯄꯥꯕꯨꯡꯒꯤ ꯋꯥꯍꯩꯗꯨꯅ ꯃꯤꯄꯥꯏꯕ ꯄꯣꯛꯆꯩ꯫ ꯀꯔꯤꯒꯨꯝꯕ ꯃꯃꯥꯕꯨ ꯃꯄꯥꯕꯨꯡꯅ ꯏꯟꯊꯣꯛꯄꯤꯔꯗ꯭ꯔꯥ ꯈꯟꯅ ꯃꯃꯥꯕꯨ ꯂꯨꯅ ꯌꯦꯡꯂꯒ ꯂꯩ꯫ ꯀꯨꯁꯨꯝꯅ, ꯑꯩ ꯆꯠꯀꯅꯤ꯫ ꯏꯁꯥꯅ ꯏꯈꯣꯡꯅ ꯊꯣꯡꯅ ꯆꯠꯂꯒ ꯃꯥꯕꯨ ꯏꯀꯥꯏꯕ ꯄꯤꯔꯨꯕꯅꯤ꯫ ꯃꯗꯨꯒꯤ ꯃꯍꯩꯅ ꯉꯁꯤꯗꯤ ꯑꯩ ꯑꯋꯥꯐꯝꯗ ꯇꯥꯔꯦ꯫ ꯃꯍꯥꯛꯅ ꯍꯥꯏꯔꯛꯈꯤ, ꯂꯥꯏꯒꯤ ꯋꯥꯌꯦꯜꯗꯤ ꯇꯞꯄꯅꯤ꯫ ꯇꯞꯂꯕꯁꯨ ꯇꯞꯅ ꯑꯩ ꯋꯥꯈꯜ ꯇꯥꯔꯛꯂꯦ꯫ ꯑꯩ ꯆꯠꯀꯅꯤꯌꯦ ꯇꯥ ꯁꯅꯥ꯫ ꯇꯥ ꯁꯅꯥꯅ ꯍꯥꯏꯕꯗꯨꯃꯛ ꯑꯩ ꯄꯥꯡꯊꯣꯛꯀꯅꯤꯌꯦ꯫ ꯑꯌꯤꯡꯕꯤꯒꯤ ꯊꯃꯣꯏ ꯈꯨꯗꯨꯝ ꯆꯟꯕ ꯉꯝꯗ꯭ꯔꯕꯗꯤ ꯑꯩ ꯏꯁꯥꯅ ꯈꯪꯅ ꯌꯨꯝ ꯑꯁꯤꯗ ꯑꯃꯨꯛ ꯍꯟꯅ ꯈꯣꯡ ꯊꯥꯡꯖꯤꯜꯂꯛꯑꯔꯣꯏ꯫ ꯁꯅꯥꯖꯥꯎꯕ ꯃꯕꯨꯛꯇ ꯑꯄꯦꯟꯕ ꯄꯣꯛꯆꯩ꯫ ꯃꯥꯏꯊꯣꯡꯗ ꯍꯔꯥꯎ ꯇꯌꯥꯝꯕꯒꯤ ꯃꯣꯃꯣꯟ ꯅꯣꯛꯂꯒ ꯃꯄꯤ ꯏꯔꯥ ꯆꯦꯜꯂꯒ ꯀꯨꯁꯨꯝꯕꯨ ꯌꯦꯡꯂꯒ ꯍꯥꯏꯔꯛꯏ, "ꯀꯨꯁꯨꯝ, ꯑꯩꯒꯤ ꯅꯤꯡꯕ ꯊꯨꯡꯂꯦ꯫ ꯑꯁꯨꯛ ꯀꯨꯏꯕꯁꯦ ꯅꯪꯕꯨ ꯐꯠꯇꯦ ꯈꯪꯅ ꯈꯪꯅ ꯅꯨꯡꯁꯤꯗꯨꯅ, ꯈꯠꯅ ꯆꯩꯅꯕ ꯄꯥꯝꯗꯅꯕ ꯅꯪꯅ ꯍꯥꯏꯕꯇ ꯏꯟꯗꯨꯅ ꯂꯥꯛꯄꯅꯤ꯫ ꯉꯁꯤꯗꯤ ꯑꯩꯅ ꯋꯥꯅ ꯏꯃꯨꯡ ꯑꯣꯟꯁꯤꯟꯅꯔꯒ ꯃꯇꯩ ꯃꯅꯥꯎ ꯂꯥꯎꯅꯕꯗꯨ ꯄꯥꯝꯖꯗꯕꯅ ꯑꯅꯝ ꯑꯍꯥ ꯆꯨꯕ ꯅꯨꯄꯥꯒꯨꯝ ꯍꯤꯡꯂꯛꯄꯅꯤ꯫ ꯀꯔꯤꯒꯤ ꯅꯪ ꯅꯇꯣꯝꯇ ꯆꯠꯂꯨꯒꯅꯤ? ꯑꯩꯁꯨ ꯌꯥꯎꯒꯅꯤ꯫ ꯑꯩ ꯅꯪꯒꯤ ꯅꯄꯨꯔꯣꯏꯕꯅꯤ꯫ ꯅꯪ ꯂꯪꯖꯔꯨꯕ ꯃꯐꯝ ꯑꯗꯨꯗ ꯑꯩꯁꯨ ꯆꯠꯀꯅꯤ꯫ ꯑꯩꯁꯨ ꯌꯥꯎꯅ ꯅꯪꯒꯤ ꯅꯔꯥꯜ ꯉꯥꯛꯄꯤꯅꯕ ꯍꯥꯏꯖꯒꯅꯤ꯫ ꯑꯩꯁꯦ ꯅꯪꯒꯤ ꯅꯄꯨꯔꯣꯏꯕꯅꯤ꯫ ꯅꯪꯅ ꯉꯁꯤ ꯋꯥꯈꯜ ꯇꯥꯔꯛꯄꯁꯤꯃꯨꯛ ꯍꯔꯥꯎꯕ ꯅꯨꯡꯉꯥꯏꯕ ꯑꯩꯒꯤ ꯄꯨꯟꯁꯤꯗ ꯊꯦꯡꯅꯔꯛꯇ꯭ꯔꯤ꯫ ꯏꯆꯥꯅꯨꯄꯥ ꯑꯅꯤ ꯐꯪꯖꯕꯗ ꯑꯩ ꯍꯔꯥꯎꯈꯤꯕ, ꯄꯨꯟꯁꯤꯗ ꯊꯦꯡꯅꯈꯤꯕ ꯍꯔꯥꯎꯕ ꯃꯌꯥꯝ ꯃꯔꯛꯇ ꯉꯁꯤꯅ ꯈ꯭ꯋꯥꯏꯗꯒꯤ ꯍꯔꯥꯎꯏ꯫ ꯅꯨꯄꯥ ꯑꯃ ꯑꯣꯏꯅ ꯁꯅꯥꯖꯥꯎꯕꯒꯤ ꯃꯇꯧꯁꯨ ꯇꯝꯖꯅꯤꯡꯉꯥꯏꯅꯤ꯫ ꯑꯁꯨꯛ ꯀꯨꯏꯕꯁꯤ ꯃꯆꯥ ꯑꯅꯤ ꯌꯣꯛꯂꯛꯄꯗ ꯋꯥꯍꯩ ꯈꯣꯟꯗ ꯑꯀꯟꯕ ꯑꯃꯠꯇ ꯃꯆꯥ ꯑꯅꯤꯒꯤ ꯅꯥꯞꯄꯗ ꯇꯥꯍꯟꯗꯦ꯫ ꯐꯠꯇꯦ ꯈꯪꯂꯕꯁꯨ ꯍꯔꯥꯎꯅ ꯃꯍꯥꯛꯀꯤ ꯂꯣꯏꯅꯕꯤ ꯑꯁꯤꯕꯨ ꯌꯥꯅ ꯌꯥꯅꯕ ꯂꯣꯏꯅꯗꯨꯅ ꯂꯥꯛꯏꯕꯅꯤ꯫ ꯑꯗꯨꯕꯨ ꯑꯁꯣꯏꯕꯗꯤ ꯅꯨꯄꯤ ꯌꯥꯅꯕ ꯆꯠꯄꯗ ꯃꯃꯥ ꯃꯄꯥ ꯁꯥꯒꯩ ꯅꯥꯇꯩ ꯅꯨꯡꯁꯤꯔꯕꯁꯨ ꯍꯟꯅ ꯌꯦꯡꯈꯤꯗꯦ꯫ ꯃꯁꯤꯃꯗꯤ ꯐꯠꯇꯕ ꯊꯕꯛꯅꯤ꯫ ꯇꯧꯍꯩꯗꯦ꯫ ꯄꯣꯛꯄꯤꯔꯛꯄ, ꯆꯥꯎꯅꯕ ꯌꯣꯛꯄꯤꯔꯛꯄ ꯃꯃꯥ ꯃꯄꯥꯕꯨ ꯍꯟꯅ ꯌꯦꯡꯕꯤꯗꯕ ꯍꯥꯏꯕꯁꯤ ꯃꯆꯥ ꯑꯣꯏꯕꯁꯤꯡꯒꯤ ꯈ꯭ꯋꯥꯏꯗꯒꯤ ꯑꯆꯧꯕ ꯄꯥꯞꯅꯤ꯫ ꯄꯥꯞ ꯄꯨꯝꯕ ꯉꯁꯤ ꯉꯁꯤꯃꯛ ꯐꯪꯂꯤꯕ ꯊꯧꯗꯣꯛꯁꯤꯡ ꯑꯁꯤꯅꯤ꯫ ꯊꯣꯏꯕꯅ, "ꯃꯔꯨꯞ ꯁꯅꯥꯖꯥꯎꯕ, ꯑꯗꯨꯗꯤ ꯀꯝꯗꯧꯁꯤꯒꯦ?" ꯁꯅꯥꯖꯥꯎꯕꯅ, "ꯃꯁꯤ ꯌꯧꯁꯤꯜꯂꯛꯑꯕꯗꯤ ꯄꯟꯊꯕ ꯀꯥꯟꯅꯗꯦ꯫ ꯍꯦꯛꯇ ꯆꯠꯂꯁꯤ ꯑꯏꯪꯕꯤꯒꯤ ꯃꯌꯨꯝꯗ꯫" ꯇꯌꯥꯜꯅ, "ꯄꯥꯕꯨꯡ, ꯏꯃꯥ ꯑꯏꯪꯕꯤꯗꯤ ꯃꯥꯏꯀꯩ ꯉꯥꯛꯄ ꯂꯥꯏ ꯍꯔꯥꯎꯕ ꯑꯃ ꯌꯥꯎꯕ ꯆꯠꯈꯤ, ꯍꯧꯖꯤꯛ ꯐꯥꯎꯕ ꯍꯜꯂꯛꯇ꯭ꯔꯤꯌꯦ꯫" ꯊꯣꯏꯕꯅ, "ꯅꯍꯥꯟ ꯋꯥꯔꯤ ꯂꯤꯕꯗ ꯑꯗꯨ ꯌꯥꯎꯗ꯭ꯔꯤꯕ ꯀꯔꯤꯒꯤꯅꯣ ꯍꯥ? ꯃꯇꯝꯁꯤꯗꯤ ꯐꯅ ꯀꯨꯏꯔꯦꯕꯨ꯫" ꯇꯌꯥꯜꯅ, "ꯀꯌꯥꯝ ꯀꯨꯏꯅ ꯍꯔꯥꯎꯕꯅꯣꯗꯤ ꯈꯪꯗꯦ, ꯑꯗꯣ ꯍꯥꯏꯕ ꯆꯤꯠꯊꯍꯧꯕꯅꯤ ꯖꯄꯥꯟ꯫" ꯊꯣꯏꯕꯅ, "ꯍꯧꯅꯨꯍꯦ, ꯈꯨꯄꯥꯛ ꯆꯥꯅꯤ ꯅꯪ꯫" ꯃꯁꯥꯗ ꯑꯌꯦꯠ ꯑꯄꯟ ꯂꯩꯇ꯭ꯔꯕꯁꯨ ꯅꯣꯡꯗꯥꯏꯔꯦꯝꯕ ꯂꯩꯇꯥꯐꯝ ꯈꯪꯖꯗꯦ꯫ ꯆꯤꯛꯂ ꯆꯤꯛꯂꯒ ꯍꯦꯜꯂꯤ ꯃꯍꯥꯛꯀꯤ ꯋꯥꯈꯜ ꯂꯩꯇꯥꯗꯕ꯫ ꯏꯆꯟꯅ ꯈꯨꯄꯥꯛꯅ ꯊꯥꯔꯝꯕ ꯑꯃꯗꯤ ꯍꯥꯏꯔꯝꯈꯤꯕ ꯋꯥꯍꯩꯁꯨ ꯅꯤꯡꯁꯤꯡꯂꯛꯏ꯫ "ꯍꯦ, ꯑꯩꯕꯨ ꯊꯃꯣꯏ ꯁꯦꯡꯅ ꯅꯨꯡꯁꯤꯕꯃꯛꯇ ꯑꯣꯏꯔꯕꯗꯤ ꯅꯪ ꯑꯩꯕꯨ ꯀꯣꯂꯦꯖ ꯑꯁꯤꯗ ꯊꯤꯕ ꯎꯅꯕ ꯂꯥꯛꯄ ꯌꯥꯔꯣꯏ꯫ ꯅꯁꯛ ꯑꯗꯨꯁꯨ ꯑꯃꯨꯛ ꯍꯟꯅ ꯀꯣꯂꯦꯖ ꯑꯁꯤꯗ ꯎꯠꯀꯅꯨ꯫ ꯑꯩꯁꯨ ꯅꯪꯕꯨ ꯀꯥꯎꯊꯣꯛꯀꯅꯤ ꯉꯁꯤ ꯍꯥꯏꯕ ꯅꯨꯃꯤꯠ ꯑꯁꯤꯗꯒꯤ꯫" ꯅꯣꯡꯗꯥꯏꯔꯦꯝꯕ ꯁꯣꯔ ꯑꯁꯥꯡꯕ ꯑꯃ ꯍꯣꯟꯗꯣꯛꯆꯩ꯫ ꯃꯄꯤ ꯃꯔꯤꯛ ꯑꯃ ꯑꯅꯤ ꯆꯦꯟꯊꯈꯤꯕ ꯈꯪꯍꯧꯗꯦ꯫ ꯃꯤꯠ ꯆꯦꯠꯅ ꯎꯏꯁꯤꯟꯖꯔꯒ ꯈꯥꯡꯖꯩ꯫ ꯃꯄꯥꯜ ꯊꯣꯡꯒꯤ ꯑꯋꯥꯕꯗꯤ ꯃꯔꯨꯞ ꯃꯄꯥꯡꯅ ꯊꯦꯝꯖꯤꯟꯕꯤꯈꯤꯕ ꯌꯥꯏ, ꯑꯗꯨꯕꯨ ꯊꯃꯣꯏꯅꯨꯡꯗ ꯆꯥꯛꯇꯨꯅ ꯂꯩꯕ ꯑꯋꯥꯕꯗꯤ ꯉꯥꯏꯍꯥꯛ ꯃꯔꯨꯞ ꯃꯄꯥꯡꯅ ꯊꯦꯝꯖꯤꯟꯕꯤꯔꯝꯂꯕꯁꯨ, ꯃꯇꯣꯝꯇ ꯂꯩꯕ ꯃꯤꯀꯨꯞꯇꯗꯤ ꯄꯨꯕ ꯊꯥꯡꯕ ꯉꯝꯂꯔꯣꯏꯗꯕ ꯄꯣꯠꯂꯨꯝ ꯑꯃꯒꯨꯝ ꯂꯨꯝꯊꯔꯛꯀꯗꯧꯔꯤꯕꯅꯤ꯫ ꯏꯆꯟꯅ ꯊꯥꯔꯛꯈꯤꯕ ꯈꯨꯕꯥꯛ ꯑꯗꯨꯒꯤ ꯆꯩꯅꯥ ꯑꯃꯗꯤ ꯈꯨꯠꯂꯝ ꯀꯣꯛꯈ꯭ꯔꯕꯁꯨ, ꯅꯣꯡꯗꯥꯏꯔꯦꯝꯕꯒꯤ ꯊꯃꯣꯏ ꯑꯁꯤꯗ ꯏꯆꯟꯒꯤ ꯋꯥꯔꯧꯕꯒꯤ ꯃꯑꯣꯡ ꯃꯇꯧ, ꯋꯥꯉꯥꯡ ꯑꯃꯠꯇ ꯀꯥꯎꯕ ꯂꯩꯇꯦ꯫ ꯉꯁꯤꯃꯛ ꯊꯣꯛꯄꯒꯨꯝ ꯈꯟꯗꯨꯅ ꯑꯗꯨꯃꯛ ꯂꯩꯔꯤ꯫ ꯅꯥꯀꯜ ꯑꯃꯔꯣꯝꯗꯅ ꯂꯟꯆꯦꯟꯕ, ꯕꯣꯏꯅꯥꯎ, ꯌꯥꯏꯐꯕꯗꯨ ꯌꯨ ꯊꯛꯃꯤꯟꯅꯔꯤ꯫ ꯕꯣꯏꯅꯥꯎꯅ, "ꯑꯁ, ꯑꯩꯗꯤ ꯌꯥꯗ꯭ꯔꯦ, ꯂꯦꯞꯄꯒꯦ꯫ ꯀꯣꯛ ꯄꯨꯕ ꯉꯝꯗ꯭ꯔꯦ꯫ ꯁꯜꯂꯒ ꯇꯥꯔꯅꯤ꯫ ꯅꯤꯁꯥ ꯁꯥꯟꯅꯕ ꯉꯝꯕꯒꯤ ꯄꯥꯡꯒꯜꯒ ꯑꯝꯇ ꯌꯥꯎꯗ꯭ꯔꯦ꯫" ꯌꯥꯏꯐꯕꯅ, "ꯍꯌꯦꯡꯋꯥꯏ ꯅꯨꯄꯤ ꯑꯉꯥꯡ ꯂꯩꯔꯐꯥꯎ ꯁꯨꯃꯥꯏꯅ ꯇꯧꯔꯗꯤ ꯏꯅꯥꯛꯇ ꯆꯪꯕꯤꯅꯕ ꯂꯩꯔꯣꯏꯕꯨ꯫" ꯂꯟꯆꯦꯟꯕꯗꯤ ꯋꯥ ꯑꯃꯠꯇ ꯉꯥꯡꯗꯦ, ꯄꯪꯊꯛꯇ ꯊꯛꯆꯤꯜꯂꯤ꯫ ꯄꯦꯟꯗ꯭ꯔꯗꯨꯅ ꯒ꯭ꯂꯥꯁꯇ ꯍꯩꯔꯝꯕꯗꯒꯤ ꯂꯤꯛꯂꯤ ꯑꯣꯏꯅ ꯊꯥꯡꯒꯠꯂꯒ ꯒꯠ ꯒꯠ ꯆꯤꯡꯏ꯫ ꯂꯤꯛꯂꯤꯗꯨ ꯂꯣꯏꯊꯣꯛꯈꯤꯕꯗꯒꯤ ꯂꯥꯛꯇꯅ ꯂꯪꯊꯣꯛꯈ꯭ꯔꯒ ꯁꯥꯎꯅ ꯒ꯭ꯂꯥꯁꯇꯨ ꯀꯟꯅ ꯄꯥꯏꯁꯤꯟꯕꯗ ꯄꯨꯡꯆꯥꯏ ꯆꯥꯏꯔꯦ꯫ ꯕꯣꯏꯅꯥꯎꯅ, "ꯂꯟꯆꯦꯟꯕ, ꯅꯪ ꯁꯣꯏꯗꯅ ꯉꯥꯎꯔꯅꯤ, ꯌꯥꯔꯔꯣꯏ꯫ ꯐꯥꯔꯒ ꯂꯧꯔꯁꯨ ꯌꯥꯗꯦ꯫ ꯑꯗꯨꯗꯤ ꯅꯨꯄꯥ ꯑꯇꯩꯅ ꯑꯗꯨꯝ ꯀꯣꯏꯈꯤꯕ ꯇꯥꯕꯅꯤ꯫ ꯃꯥꯁꯨ ꯅꯪꯕꯨ ꯁꯤꯡꯅꯕ ꯑꯣꯏꯅ ꯑꯗꯨꯝ ꯅꯃꯥꯡꯃꯛꯇꯗ ꯃꯌꯥꯝ ꯑꯃ ꯃꯊꯪ ꯃꯊꯪ ꯀꯣꯏꯌꯦꯕ꯫ ꯃꯁꯛ ꯅꯨꯡꯁꯤꯔꯦ ꯃꯇꯤꯛ ꯅꯨꯄꯥꯁꯦ ꯑꯔꯣꯏꯕꯤꯗꯅꯤ ꯃꯥꯅ ꯀꯣꯏꯔꯤꯁꯦ꯫ ꯁꯨꯞꯅꯇꯒꯤ ꯅꯪ ꯈꯛꯇꯅꯤ ꯌꯥꯗ꯭ꯔꯤꯁꯤ꯫" ꯂꯟꯆꯦꯟꯕꯅ, "ꯌꯥꯗ꯭ꯔꯁꯅꯨ꯫ ꯃꯥꯅ ꯌꯥꯗ꯭ꯔꯤꯕ ꯃꯈꯩ ꯑꯩꯅ ꯅꯨꯡꯁꯤꯕ ꯍꯦꯟꯒꯠꯂꯦ꯫ ꯃꯥꯅ ꯃꯤꯔꯥꯏꯔꯤꯕ ꯃꯈꯩ ꯑꯩꯅ ꯃꯅꯥꯛꯇ ꯅꯛꯁꯤꯟꯕ ꯍꯦꯟꯒꯠꯂꯦ꯫ ꯃꯥꯅ ꯑꯇꯣꯞꯄ ꯅꯨꯄꯥ ꯂꯣꯏꯅꯈ꯭ꯔꯒ ꯃꯥꯕꯨ ꯈꯝꯕꯟꯕ ꯍꯦꯟꯒꯠꯂꯦ꯫" ꯕꯣꯏꯅꯥꯎꯅ ꯇꯞꯅ ꯁꯣꯜꯂꯤ, "ꯑꯁ, ꯏꯀꯥꯏꯕ ꯈꯨꯈꯪꯗꯁꯤꯗꯤ ꯈꯨꯠꯆꯣꯞꯁꯦ꯫" ꯌꯥꯏꯐꯕꯅ, "ꯑꯗꯨꯗꯤ ꯅꯪ ꯑꯗꯨꯝ ꯋꯥꯖꯕ ꯇꯥꯕꯅꯤ, ꯑꯗꯨꯝ ꯋꯥꯖꯕ ꯇꯥꯕꯅꯦꯕ꯫ ꯀꯣꯛ ꯈꯨꯗꯥꯡ ꯄꯥꯏꯔꯒ ꯆꯤꯡꯉꯣꯁꯨ ꯌꯥꯗꯦ, ꯑꯩꯈꯣꯏꯁꯨ ꯅꯪꯒꯤ ꯑꯗꯨꯝ ꯂꯦꯞꯅꯤ꯫" "ꯂꯧꯒꯅꯤ, ꯑꯩ ꯃꯥ ꯁꯣꯏ ꯂꯧꯒꯅꯤ꯫ ꯏꯗꯣꯝꯆꯥ ꯂꯤꯛꯂꯥꯏꯒꯤ ꯊꯕꯛꯁꯦ ꯀꯗꯥꯏ ꯐꯥꯎ ꯃꯥꯏ ꯄꯥꯛꯄꯒꯦ ꯍꯥꯏꯕꯗꯨ ꯌꯦꯡꯕꯅꯤꯅꯦ꯫" ꯕꯣꯏꯅꯥꯎꯅ, "ꯃꯥꯏ ꯄꯥꯛꯇ꯭ꯔꯕꯗꯤ?" ꯂꯟꯆꯦꯟꯕꯅ, "ꯄꯥꯛꯇꯕ ꯌꯥꯔꯣꯏꯅꯦ꯫ ꯄꯥꯛꯇ꯭ꯔꯦꯅ ꯈꯜꯂꯣꯅꯦ, ꯅꯪ ꯀꯩꯗꯧꯁꯦꯕ?" "ꯏꯆꯟꯕꯨ ꯐꯥꯒꯅꯤ꯫" ꯉꯝꯗ꯭ꯔꯦꯅ ꯈꯜꯂꯁꯤꯅꯦ꯫ ꯑꯗꯨ ꯑꯣꯏꯔꯕꯗꯤ ꯃꯥꯕꯨ ꯂꯧꯔꯤꯕ ꯅꯨꯄꯥ ꯑꯃꯗꯤ ꯁꯥꯒꯩ ꯅꯥꯇꯩ ꯇꯨꯝꯅ ꯍꯥꯠꯀꯅꯤ꯫ ꯑꯗꯨꯒ ꯂꯤꯛꯂꯥꯏꯒ ꯊꯣꯏꯅꯨꯒꯁꯨ ꯑꯩꯅ ꯍꯥꯠꯀꯅꯤ꯫ ꯐꯪꯂꯔꯣꯏꯗꯕ ꯅꯨꯡꯁꯤꯕ ꯑꯗꯨꯗꯤ ꯃꯤꯒꯤꯁꯨ ꯑꯣꯏꯕ ꯌꯥꯔꯣꯏ꯫ ꯑꯩ ꯀꯩꯁꯨꯝꯁꯪꯗ ꯂꯩꯔꯕꯁꯨ ꯇꯨꯝꯅ ꯍꯥꯠꯂꯝꯒꯅꯤ꯫ ꯃꯗꯨꯗ ꯑꯩ ꯀꯔꯤꯁꯨ ꯅꯥꯆꯨꯡꯕꯤꯗꯦꯍꯦ꯫ ꯅꯨꯡꯁꯤꯕꯗ ꯃꯤꯠ ꯇꯥꯡꯉꯦ ꯍꯥꯏꯕꯗꯨ ꯆꯨꯝꯃꯦ꯫ ꯑꯩ ꯃꯤꯠ ꯇꯥꯡꯉꯦ꯫ ꯏꯆꯟꯒꯤ ꯅꯨꯡꯁꯤꯕꯗ ꯑꯩ ꯃꯤꯠ ꯇꯥꯡꯉꯦ꯫ ꯏꯆꯟ! ꯂꯟꯆꯦꯟꯕꯗꯨ ꯍꯧꯅ ꯂꯥꯎꯏ꯫ ꯕꯣꯏꯅꯥꯎꯒ ꯌꯥꯏꯐꯕꯒ ꯄꯨꯟꯅ ꯃꯤ ꯌꯦꯡꯉꯤ꯫ ꯑꯗꯨꯒ, "ꯃꯤ ꯇꯥꯟꯅꯕ ꯇꯥꯔꯦꯅꯦ ꯂꯟꯆꯦꯟꯕ!" ꯂꯤꯛꯂꯥꯏꯁꯨ ꯄꯥꯛꯅ ꯀꯨꯏꯅ ꯐꯕ ꯉꯝꯗꯦ꯫ ꯅꯨꯃꯤꯠ 20ꯅꯤ ꯁꯨꯖꯤꯜꯂꯦ꯫ ꯊꯣꯏꯅꯨꯒ ꯍꯦꯟꯊꯣꯏꯒ ꯃꯃꯥ ꯃꯆꯥꯅ ꯊꯋꯥꯏ ꯌꯥꯎꯅ ꯁꯦꯟꯅꯕꯤꯕꯗꯒꯤ ꯋꯥ ꯂꯥꯡ ꯉꯥꯡꯕꯗꯤ ꯉꯝꯖꯔꯛꯏ꯫ ꯐꯠꯇꯕ ꯊꯕꯛ ꯇꯧꯕꯒꯤ ꯂꯥꯏꯅ ꯋꯥꯔꯛꯂꯤꯕꯅꯤ ꯍꯥꯏꯕꯁꯤ ꯃꯁꯥꯅ ꯈꯪꯖꯗꯦ꯫ ꯐꯗ ꯐꯈꯤꯁꯅꯨ, ꯑꯁꯤꯒꯤ ꯀꯣꯛꯁꯤꯗꯅꯤ ꯑꯗꯨꯝ ꯃꯥꯅ ꯂꯩꯔꯤꯕꯁꯤꯗꯤ꯫ ꯂꯤꯛꯂꯥꯏꯅ, "ꯏꯆꯦ, ꯑꯩꯅ ꯋꯥ ꯉꯥꯡꯕ ꯉꯝꯗ꯭ꯔꯤꯁꯦ ꯅꯨꯃꯤꯠ 20 ꯁꯨꯔꯕ ꯃꯥꯜꯂꯦ꯫" ꯊꯣꯏꯅꯨꯅ, "ꯁꯨꯔꯦ꯫ ꯑꯁ, ꯑꯗꯨꯗꯤ ꯑꯌꯤꯡꯕꯤꯁꯨ ꯉꯁꯤ ꯍꯌꯦꯡꯁꯤꯗ ꯁꯣꯏꯗꯅ ꯍꯜꯂꯛꯄ ꯇꯥꯔꯦ꯫ ꯑꯗꯣ ꯅꯪꯕꯨ ꯀꯔꯝ ꯍꯥꯏꯅ ꯑꯁꯨꯛ ꯊꯤꯅ ꯁꯣꯛꯍꯜꯂꯨꯔꯤꯕꯅꯣ?" "ꯑꯩꯁꯨ ꯈꯪꯗꯦ꯫ ꯃꯩꯆꯥꯛ ꯈꯖꯤꯛꯇꯅꯤ ꯐꯪꯈꯤꯕ꯫ ꯃꯇꯧ ꯀꯔꯝꯅ ꯑꯁꯨꯛ ꯊꯤꯅ ꯁꯣꯛꯂꯝꯂꯤꯕꯅꯣ? ꯋꯥꯈꯜꯅ ꯂꯥꯝꯕ ꯐꯪꯗꯦ꯫" "ꯃꯩꯅ ꯈꯖꯤꯛꯇꯪ ꯋꯥꯏꯕꯗꯕꯨ ꯑꯗꯨꯃꯥꯏꯅ ꯇꯧꯅꯕ꯭ꯔꯕ?" "ꯏꯆꯦ, ꯑꯌꯤꯡꯕꯤꯁꯤ ꯌꯥꯝ ꯍꯩ꯫ ꯃꯁꯥ ꯂꯥꯛꯇ꯭ꯔ ꯐꯥꯎꯕ ꯅꯣꯡꯗꯥꯏꯔꯦꯝꯕꯕꯨ ꯑꯁꯣꯏꯕ ꯑꯉꯥꯝꯕ ꯌꯥꯎꯗꯅꯕ, ꯇꯦꯛꯇ ꯀꯥꯏꯗꯅꯕ ꯁꯦꯟꯅꯕ ꯌꯥꯝ ꯉꯝꯃꯤ꯫" "ꯑꯦ, ꯅꯪꯗꯤ ꯃꯗꯨꯒꯤ ꯋꯥꯗꯨ ꯑꯩꯉꯣꯟꯗ ꯅꯍꯥꯟ ꯃꯈꯩ ꯍꯥꯏꯗ꯭ꯔꯤꯕ ꯀꯔꯤꯒꯤꯅꯣ?" "ꯍꯣ, ꯍꯥꯏꯔꯕꯁꯨ ꯍꯥꯏꯗ꯭ꯔꯕꯁꯨ ꯆꯞ ꯃꯥꯟꯅꯩ ꯏꯆꯦ꯫ ꯑꯩꯅ ꯇꯧꯕ ꯊꯕꯛ ꯈꯨꯗꯤꯡ ꯑꯃꯠꯇ ꯃꯥꯏ ꯄꯥꯛꯇ꯭ꯔꯤꯕꯁꯦ ꯃꯥꯅ ꯉꯥꯛꯇꯅꯤ꯫ ꯑꯩꯅ ꯋꯥꯅ ꯃꯇꯝ ꯀꯌꯥꯝ ꯆꯪꯅ ꯄꯥꯡꯊꯣꯛꯂꯕꯁꯨ ꯃꯍꯥꯛꯅꯅꯦ, ꯃꯤꯀꯨꯞ ꯑꯃ ꯑꯅꯤꯒꯤ ꯃꯅꯨꯡꯗ ꯑꯊꯤꯡꯕ ꯑꯌꯦꯠꯄ ꯄꯤꯕ ꯍꯦꯛꯇꯃꯛ ꯇꯔꯥꯏꯅ ꯉꯝꯃꯤ꯫ ꯈꯨꯗꯛꯇ ꯍꯦꯛꯇ ꯑꯊꯤꯡꯕ ꯄꯤꯔꯛꯏ꯫ ꯑꯌꯤꯡꯕꯤꯁꯦ ꯑꯩꯅ ꯁꯨꯝ ꯈꯟꯕꯗ ꯆꯦꯡꯂꯩꯒꯤ ꯃꯃꯥ ꯑꯃꯠꯇꯒꯤ ꯁꯦꯕꯣꯛ ꯑꯣꯏꯃꯤꯟꯅꯈꯤ ꯍꯥꯏꯕ ꯑꯃꯥꯏꯕꯤ ꯑꯗꯨ ꯑꯣꯏꯔꯝꯒꯗꯕ ꯃꯥꯜꯂꯤ꯫" ꯊꯣꯏꯅꯨ ꯋꯥꯈꯜ ꯈꯖꯤꯛ ꯈꯟꯊꯩ, ꯑꯗꯨꯒ ꯁꯠ ꯍꯥꯏꯔꯛꯏ, "ꯀꯩꯅꯣꯗ, ꯑꯗꯨꯕꯨ ꯑꯣꯏꯊꯣꯛꯀꯗ꯭ꯔꯅꯦ? ꯑꯌꯤꯡꯕꯤꯗꯤ ꯅꯪꯒꯤ ꯆꯦꯡꯂꯩ ꯍꯥꯏꯗꯨꯅ ꯑꯍꯟ ꯑꯣꯏꯒꯅꯤ, ꯅꯪꯅꯁꯨ ꯍꯜꯂꯝꯒꯅꯤ꯫" ꯂꯤꯛꯂꯥꯏꯗꯨ ꯃꯉꯛ ꯅꯣꯝꯃꯤ, ꯑꯗꯨꯒ ꯈꯨꯝꯂꯛꯏ, "ꯏꯆꯦ, ꯑꯩꯈꯣꯏꯗꯒꯤ ꯆꯍꯤ 3-4ꯗꯤ ꯑꯉꯥꯡ ꯑꯣꯏꯗꯣꯏꯅꯤ꯫ ꯌꯥꯝ ꯅꯧꯅ ꯑꯃꯥꯏꯕꯤ ꯅꯨꯡꯁꯤꯠ ꯂꯩꯈꯤꯕꯅꯤ꯫ ꯑꯗꯨꯒ ꯃꯁꯛ ꯃꯇꯧ ꯋꯥꯠꯇꯕꯅ ꯉꯟꯅꯁꯨ ꯃꯌꯨꯝ ꯄꯥꯟꯈꯤꯕꯅꯤ꯫" "ꯑꯗꯣ ꯅꯪꯕꯨ ꯃꯥꯒ ꯃꯥꯌꯣꯛꯅꯕ, ꯃꯥꯕꯨ ꯃꯥꯏꯊꯤꯕ ꯄꯤꯕꯁꯤ ꯉꯝꯃꯔꯣꯏ ꯑꯁꯤꯔꯣ?" "ꯀꯔꯤꯒꯤ ꯉꯝꯂꯣꯏꯗꯣꯏꯅꯣ ꯏꯆꯦ? ꯑꯗꯨꯕꯨ ꯋꯥꯔꯣ?" "ꯑꯗꯨꯗꯤ ꯀꯔꯤ ꯌꯦꯡꯂꯒ ꯂꯩꯔꯤꯅꯣ ꯅꯪ, ꯍꯥ?" "ꯑꯣ, ꯍꯣꯔꯦꯟ ꯅꯨꯃꯤꯗꯥꯡꯁꯦ ꯑꯩ ꯀꯔꯤ ꯀꯔꯤꯅꯣ ꯈꯔ ꯇꯧꯒꯦꯗꯤ ꯈꯜꯂꯤꯌꯦ꯫" "ꯅꯆꯤꯟꯗꯨꯕꯨ ꯂꯥꯏꯔꯣꯟ ꯁꯣꯟꯕ ꯐꯖꯅ ꯉꯝꯂꯗ꯭ꯔꯣ?" "ꯉꯝꯃꯅꯤ꯫ ꯏꯁꯥꯁꯦ ꯏꯆꯤꯡ ꯆꯤꯡꯅꯩ꯫ ꯑꯏꯪꯕꯤ ꯍꯜꯂꯛꯀꯗꯕ ꯃꯥꯜꯂꯦ꯫ ꯃꯍꯥꯛ ꯍꯜꯂꯛꯂꯕꯗꯤ ꯁꯣꯏꯗꯅ ꯈꯨꯠ ꯍꯜꯂꯛꯀꯅꯤ꯫" ꯊꯣꯏꯅꯨꯗꯨ ꯃꯔꯝ ꯏꯆꯥ ꯆꯥꯗꯅ ꯑꯏꯪꯕꯤꯕꯨ ꯑꯣꯏꯅ ꯍꯥꯟꯅꯒꯨꯝ ꯑꯣꯟꯁꯤꯜꯂꯒ ꯁꯥꯎꯖꯤꯜꯂꯤ꯫ "ꯃꯥꯅ ꯀꯔꯤꯒꯤꯅꯣ ꯅꯣꯡꯗꯥꯏꯔꯦꯝꯕꯨ ꯑꯁꯨꯛ ꯌꯥꯝ ꯀꯟꯈꯠꯂꯤꯕꯁꯤꯕꯣ? ꯑꯗꯨꯛ ꯊꯤꯅ ꯏꯀꯥꯏꯕ ꯄꯤꯈ꯭ꯔꯕ ꯃꯛꯇꯗ ꯐꯩꯒꯥꯛ ꯐꯩꯅ ꯂꯦꯞꯄꯤꯁꯤꯕꯨ? ꯑꯩꯅ ꯁꯥꯎꯔꯛꯇꯅꯅꯦ ꯆꯠꯂꯒ ꯃꯁꯝꯗꯨ ꯐꯣꯏꯗꯠꯂꯨꯗꯣꯏꯅꯤ꯫ ꯃꯊꯧ ꯑꯃꯠꯇ ꯂꯩꯇꯗꯧꯅ ꯇꯧꯋꯦꯕ꯫ ꯃꯥꯕꯨ ꯌꯥꯁꯨ ꯌꯥꯕꯤꯗꯕ ꯏꯃꯨꯡꯗꯨꯒꯤ ꯃꯆꯥꯗꯨꯕꯨ ꯀꯌꯥꯃꯨꯛ ꯌꯥꯝꯅ ꯄꯥꯝꯃꯤꯅꯣꯕ? ꯏ ꯍꯥꯏꯒꯠꯂꯛꯀꯦ ꯇꯧꯏꯀꯣ꯫ ꯃꯗꯨꯒꯤ ꯑꯃꯥꯏꯕꯤꯗꯨ ꯈꯣꯡꯄꯥꯛꯁꯤꯅꯅꯦ ꯇꯤꯂꯥꯏꯈꯨꯝꯕꯤ ꯇꯥꯕꯗꯧꯅ ꯇꯥꯔꯨꯗꯣꯏꯅꯤ꯫ ꯑꯩꯒꯤ ꯃꯆꯤꯡꯗꯣ ꯂꯥꯛꯑꯗꯤꯅꯦ ꯃꯥ ꯁꯣꯏꯔꯣꯏ꯫" ꯃꯃꯥꯒ ꯃꯟꯗꯣꯝꯆꯥꯒ ꯁꯥꯟꯅꯔꯤꯕ ꯋꯥꯔꯤꯗꯨ ꯇꯥꯔꯒ ꯍꯦꯟꯊꯣꯏꯅ ꯑꯁꯨꯝꯅ ꯏꯇꯞ ꯇꯞꯅ ꯍꯥꯏꯗꯣꯔꯛꯏ꯫ "ꯑꯁ, ꯏꯃꯥ, ꯏꯟꯗꯣꯝꯆꯥ, ꯇꯧꯔꯤꯕ ꯊꯕꯛꯁꯤ ꯇꯣꯛꯑꯁꯦ꯫" "ꯀꯔꯤ?" ꯄꯨꯟꯅ ꯃꯤꯠꯀ ꯁꯪꯗꯣꯛꯑꯒ ꯇꯝꯊꯤꯕ ꯁꯞꯇ꯭ꯔꯗ ꯍꯦꯟꯊꯣꯏꯕꯨ ꯌꯦꯡꯉꯛꯏ꯫ ꯍꯦꯟꯊꯣꯏ ꯀꯤꯁꯨ ꯀꯤꯖꯩ, ꯂꯦꯡꯖꯨꯝꯒ ꯁꯨꯛꯆꯤꯜꯂꯤ, ꯋꯥꯒ ꯑꯃꯠꯇ ꯉꯥꯡꯕ ꯉꯝꯗꯅ ꯂꯩꯖꯩ꯫ ꯊꯣꯏꯅꯨꯅ, "ꯀꯔꯤꯅꯣ ꯅꯪꯅ ꯍꯥꯏꯔꯤꯗꯣ, ꯍꯥ?" ꯂꯤꯛꯂꯥꯏꯅ, "ꯅꯪꯒꯤ ꯅꯠꯇ꯭ꯔꯣ ꯑꯁꯤ ꯌꯧꯅ ꯍꯣꯠꯅꯔꯤꯁꯦ? ꯑꯗꯨꯒ ꯅꯪꯅ ꯑꯁꯨꯃꯥꯏꯅ ꯇꯣꯛꯑꯁꯤ ꯀꯥꯏꯅꯒ ꯏꯔꯥꯏ ꯂꯥꯏꯅ ꯍꯥꯏꯗꯣꯔꯛꯏꯕ ꯅꯀꯣꯛꯇꯨ ꯀꯔꯤ ꯋꯥꯈꯜꯅꯣꯕ, ꯍꯥ? ꯍꯦ, ꯃꯇꯨꯡ ꯃꯅꯥꯎꯀꯣ, ꯑꯗꯨꯝꯕ ꯋꯥ ꯄꯉꯥꯡꯗ ꯉꯥꯡꯒꯅꯨ꯫ ꯅꯆꯤꯟ ꯅꯔꯩꯗꯨ ꯊꯥꯗꯠꯂꯒ ꯊꯝꯃꯨꯔꯣ?" ꯍꯦꯟꯊꯣꯏ ꯃꯟꯗꯣꯝꯆꯥ ꯂꯤꯛꯂꯥꯏ ꯑꯃꯗꯤ ꯃꯃꯥ ꯄꯣꯛꯄꯤ ꯊꯣꯏꯅꯨꯒꯤ ꯃꯒꯨꯟ ꯆꯞ ꯆꯥꯅ ꯈꯪꯏ꯫ ꯐꯠꯇꯕ ꯊꯕꯛꯀꯤꯅꯤ ꯍꯥꯏꯔꯕꯗꯤ ꯃꯥꯡꯖꯤꯜ ꯊꯥꯅ ꯆꯣꯡꯊꯣꯛꯄ, ꯑꯗꯨꯒ ꯑꯐꯕ ꯊꯕꯛꯀꯤ ꯍꯥꯏꯔꯕꯗꯤ ꯃꯅꯤꯡ ꯍꯟꯕ꯫ ꯃꯈꯣꯏꯅ ꯂꯝꯖꯤꯡꯂꯒ ꯆꯥꯎꯔꯛꯄ ꯃꯍꯥꯛꯅꯤ꯫ ꯀꯔꯝꯅ ꯑꯐꯕ ꯋꯥꯈꯜ ꯈꯜꯂꯨꯒꯅꯤ? ꯃꯔꯝ ꯑꯁꯤꯅ ꯃꯈꯣꯏ ꯑꯅꯤꯒꯤ ꯁꯞꯇ꯭ꯔ ꯎꯕꯗ ꯀꯤꯕꯅ ꯋꯥꯒ ꯉꯥꯡꯕ ꯉꯝꯖꯗ꯭ꯔꯦ꯫ ꯇꯨꯃꯤꯟ ꯇꯥꯁꯤꯜꯂꯒ ꯐꯝꯗꯨꯅ ꯂꯩꯈ꯭ꯔꯦ꯫ ꯊꯣꯏꯅꯨꯅ, "ꯍꯩ, ꯅꯪꯅ ꯇꯣꯛꯑꯁꯤ ꯍꯥꯏꯕꯒꯤ ꯃꯔꯝꯁꯤ ꯀꯔꯤꯒꯤꯅꯣ? ꯍꯥꯏꯌꯨ, ꯍꯥꯏꯌꯨ, ꯃꯌꯦꯛ ꯁꯦꯡꯅ ꯍꯥꯏꯌꯨ꯫" ꯍꯦꯟꯊꯣꯏꯗꯨ ꯍꯥꯏꯔꯛꯇꯦ, ꯃꯈꯥꯗ ꯑꯗꯨꯃꯛ ꯌꯦꯡꯊꯔꯒ ꯂꯩ꯫ "ꯀꯅꯥꯗꯅꯣ ꯑꯩꯅ ꯍꯥꯏꯔꯤꯁꯦ? ꯍꯥ? ꯅꯅꯥꯗꯣ ꯇꯥꯗ꯭ꯔꯣ?" ꯇꯤꯈꯠꯇꯅ ꯂꯥꯎꯈꯠꯂꯛꯏ꯫ ꯍꯦꯟꯊꯣꯏꯗꯨ ꯈꯪꯏ꯫ ꯃꯃꯥ ꯊꯣꯏꯅꯨꯒꯤ ꯁꯞꯇ꯭ꯔꯗꯨ ꯀꯤꯕꯅ ꯇꯞꯅ ꯍꯥꯏꯔꯛꯏ, "ꯏꯃꯥ, ꯌꯥꯔꯒꯗꯤ ꯊꯕꯛꯁꯤ ꯇꯣꯛꯑꯁꯦ꯫ ꯑꯩ ꯅꯣꯡꯗꯥꯏꯔꯦꯝꯕ ꯅꯨꯡꯁꯤꯗ꯭ꯔꯦ꯫ ꯑꯁꯨꯃꯥꯏꯅ ꯇꯧꯕꯁꯦ ꯀꯩꯁꯨ ꯐꯔꯣꯏꯕ꯫ ꯅꯨꯄꯥꯕꯨ ꯃꯥ ꯈꯛꯇꯔꯣ ꯃꯌꯥꯝ ꯑꯃ ꯃꯉꯣꯟꯗꯒꯤ ꯍꯦꯟꯕ ꯂꯩꯔꯤꯁꯦ? ꯑꯃꯗ ꯂꯩꯔꯒ ꯂꯣꯏꯔꯦ꯫ ꯇꯧꯍꯩꯗ꯭ꯔꯦꯕ꯫ ꯃꯤꯒꯤ ꯏꯃꯨꯡꯗꯨ ꯃꯊꯛ ꯃꯈꯥ ꯑꯣꯜꯂꯦ꯫ ꯑꯩꯈꯣꯏꯒꯤ ꯏꯃꯨꯡꯗ ꯃꯤꯅ ꯇꯧꯔꯛꯄ ꯑꯣꯏꯔꯁꯨ ꯑꯩꯈꯣꯏ ꯀꯔꯤꯁꯨ ꯅꯨꯡꯉꯥꯏꯔꯣꯏꯕ꯫" "ꯍꯦ, ꯅꯪ, ꯅꯪ!" ꯂꯤꯛꯂꯥꯏꯅ ꯈꯨꯄꯥꯛꯅ ꯊꯥꯖꯤꯟꯒꯦ ꯇꯧꯏ꯫ ꯍꯦꯟꯊꯣꯏ ꯃꯆꯥꯗꯨ ꯍꯟꯗꯣꯛꯆꯩ꯫ ꯊꯣꯏꯅꯨꯅ, "ꯏꯃꯥ ꯏꯄꯦꯝꯃ, ꯏꯃꯥ ꯏꯄꯦꯝꯃ, ꯀꯅꯥꯅ ꯀꯔꯝꯕ ꯃꯇꯝꯗ ꯂꯥꯛꯑꯒ ꯅꯪꯒꯤ ꯅꯀꯣꯛꯇ ꯑꯗꯨꯒꯤ ꯋꯥ ꯃꯌꯥꯝꯗꯨ ꯇꯥꯛꯑꯝꯃꯤꯅꯣꯕ, ꯍꯥ? ꯑꯗꯨꯛ ꯊꯨꯅ ꯍꯟꯖꯤꯜꯂꯒ ꯊꯅꯝꯂꯤꯕꯗꯨꯕꯨ ꯅꯪꯅ ꯀꯔꯤ ꯈꯪꯗꯅ ꯉꯥꯡꯖꯕ ꯁꯥꯔꯤꯅꯣ? ꯑꯣꯏꯔꯣꯏ ꯈꯪꯉꯤ ꯑꯩꯈꯣꯏꯁꯨ꯫ ꯑꯣꯏꯗ꯭ꯔꯕꯁꯨꯅꯦ, ꯆꯩꯅꯥ ꯆꯩꯊꯦꯡꯗꯤ ꯄꯤꯔꯝꯒꯅꯤ, ꯑꯣꯠꯈꯥꯏꯔꯝꯒꯅꯤ꯫ ꯏꯌꯥ ꯅꯨꯄꯥ ꯑꯣꯏꯕ ꯐꯪꯗ꯭ꯔꯕꯗꯤ ꯅꯣꯡꯗꯥꯏꯔꯦꯝꯕꯗꯨ ꯍꯥꯠꯀꯅꯤ꯫ ꯏꯅꯥꯎꯕꯁꯨ ꯍꯥꯠꯂꯦꯗꯅ, ꯃꯆꯤꯟ ꯃꯅꯥꯎ ꯑꯅꯤꯃꯛ ꯍꯥꯠꯀꯅꯤ, ꯍꯥꯠꯀꯗꯧꯔꯤꯕꯅꯤ꯫" ꯍꯦꯟꯊꯣꯏꯅ, "ꯏꯃꯥ, ꯑꯁ, ꯑꯗꯨꯕꯨ ꯇꯧꯍꯩꯕ꯭ꯔꯣ? ꯌꯥꯔꯒꯗꯤ꯫" ꯂꯣꯏꯕ ꯅꯪꯗꯦ, ꯂꯤꯛꯂꯥꯏꯅ ꯑꯃꯨꯛ ꯂꯥꯎꯍꯜꯂꯛꯏ꯫ "ꯍꯩ, ꯑꯍꯩ ꯑꯄꯥ ꯁꯥꯒꯅꯨ, ꯑꯉꯥꯡ ꯑꯍꯩ ꯑꯄꯥ ꯁꯥꯒꯅꯨꯀꯣ꯫ ꯅꯆꯤꯟ ꯃꯆꯥ ꯑꯃ ꯄꯥꯜꯂꯦꯅ ꯄꯉꯥꯡꯗ ꯉꯥꯡꯒꯅꯨ꯫ ꯅꯃꯥꯏ ꯃꯆꯥꯗꯨ ꯈꯨꯄꯥꯛ ꯑꯆꯧꯕꯁꯤꯅ ꯄꯣꯞ ꯄꯣꯞ ꯊꯥꯔꯛꯑꯗꯤ ꯅꯥꯛꯐꯝꯒ ꯀꯣꯛꯇꯈꯩ ꯃꯔꯝ ꯃꯔꯝ ꯇꯥꯖꯅꯤꯍꯦ꯫" ꯊꯣꯏꯅꯨꯅ ꯑꯃꯨꯛ ꯃꯆꯥꯗꯨ ꯆꯥꯒꯗꯧꯕꯒꯤ ꯃꯑꯣꯡꯗ ꯃꯃꯤꯠ ꯃꯅꯥ ꯂꯥꯎꯊꯣꯛꯑꯒ ꯍꯥꯏꯔꯛꯏ, "ꯅꯣꯡꯗꯥꯏꯔꯦꯝꯕ ꯈꯛꯇ ꯃꯥꯟꯕ꯭ꯔꯣ ꯑꯩꯈꯣꯏꯅ ꯌꯦꯛꯏꯕꯁꯦ? ꯄꯦꯠ ꯂꯥꯎꯕ ꯃꯥ ꯈꯛꯇꯒꯤꯕꯨ ꯑꯁꯤ ꯌꯧꯅ ꯇꯧꯔꯝꯒꯗ꯭ꯔꯣ? ꯇꯧꯔꯝꯃꯣꯏ꯫ ꯊꯋꯥꯏꯁꯦ ꯄ꯭ꯔꯣꯛ ꯄ꯭ꯔꯣꯛ ꯆꯥꯛꯏꯕꯅꯤ꯫ ꯅꯪꯅ ꯀꯔꯤ ꯈꯪꯒꯦ ꯍꯥ?" ꯍꯦꯟꯊꯣꯏꯅ, "ꯑꯇꯣꯞꯄ ꯃꯔꯝ? ꯀꯔꯤ ꯃꯔꯝ ꯂꯩꯒꯦ ꯏꯃꯥ?" ꯊꯣꯏꯅꯨ ꯑꯁꯥꯎꯕꯅ ꯃꯔꯝ ꯑꯣꯏ ꯅꯍꯥꯟ ꯃꯈꯩ ꯂꯣꯠꯇꯨꯅ ꯊꯅꯝꯕ ꯋꯥꯐꯝ ꯑꯃ ꯍꯥꯏꯗꯣꯔꯛꯏ꯫ "ꯅꯣꯡꯗꯥꯏꯔꯦꯝꯕꯕꯨ ꯄꯣꯛꯂꯤꯕ ꯁꯅꯥꯖꯥꯎꯕꯗꯣ ꯅꯃꯥ ꯑꯩꯅ ꯉꯥꯎꯖꯔꯛꯄꯅꯤ꯫ ꯃꯁꯥ ꯈꯪꯍꯟꯗꯅ ꯂꯣꯟꯅ ꯃꯃꯤꯒꯨꯝ ꯏꯟꯅꯖꯔꯛꯄꯅꯤ꯫ ꯃꯃꯥ ꯏꯕꯦꯝꯃ ꯑꯐꯥꯎꯕꯤ ꯉꯛꯆꯥꯎ ꯊꯦꯛꯄꯤ ꯀꯨꯁꯨꯝ ꯃꯍꯥꯛ ꯃꯁꯥꯁꯨ ꯈꯪꯂꯤꯕꯅꯤ꯫ ꯈꯪꯅ ꯈꯪꯅ ꯅꯥꯔꯣꯜꯗꯒꯤ ꯍꯥꯏꯖꯤꯜꯂꯛꯑꯒ ꯁꯅꯥꯖꯥꯎꯕꯕꯨ ꯅꯨꯡꯁꯤꯂꯥꯡ ꯊꯥꯛꯂꯒ ꯅꯝꯂꯩ ꯅꯩꯁꯤꯟꯈ꯭ꯔꯤꯕꯅꯤ꯫ ꯀꯔꯤ ꯃꯍꯩꯕꯨ ꯄꯥꯏꯕꯅꯣ ꯈꯪꯗꯦ꯫ ꯍꯩꯅ ꯁꯤꯡꯅ ꯈꯨꯗꯣꯝꯕꯤ ꯃꯇꯣꯟꯗ ꯎꯪꯂꯒ ꯂꯩꯈ꯭ꯔꯤꯕꯅꯤ꯫ ꯃꯗꯨꯒꯤ ꯃꯂꯣꯝ ꯀꯣꯛꯇ꯭ꯔꯤꯉꯩ ꯅꯪꯅ ꯃꯆꯥꯅꯨꯄꯥ ꯑꯗꯨꯒꯤ ꯋꯥꯔꯤ ꯂꯤꯔꯛꯄꯗꯨꯗ ꯑꯩ ꯐꯨꯝꯖꯤꯟꯗꯨꯅ ꯅꯝꯁꯤꯟꯗꯨꯅ ꯂꯩꯈ꯭ꯔꯕ ꯃꯤꯍꯨꯜꯗꯨ ꯈꯪꯂꯥꯛ ꯂꯥꯛꯏꯕꯅꯤ꯫ ꯅꯪꯅ ꯇꯣꯛꯑꯣ ꯍꯥꯏꯔꯒ ꯍꯦꯛꯇ ꯇꯣꯛꯀꯗ꯭ꯔꯣ? ꯆꯠꯊꯣꯛꯑꯣ ꯑꯁ꯭ꯋꯥꯏꯗ꯫ ꯏꯆꯥ ꯑꯣꯏꯔꯁꯨꯅꯦ ꯅꯪ ꯐꯨꯊꯔꯛꯀꯅꯤ꯫" ꯂꯤꯛꯂꯥꯏꯗꯨ ꯃꯁꯥ ꯄꯥꯛꯅ ꯐꯠꯇ꯭ꯔꯤꯕꯅꯤꯅ ꯈꯟꯈꯤꯗ꯭ꯔꯦ꯫ ꯐꯠ ꯃꯈꯥ ꯇꯥꯁꯤꯜꯂꯛꯏ꯫ "ꯏꯆꯦ, ꯀꯥꯟꯅꯗꯦ ꯄꯟꯊꯕ꯫ ꯉꯁꯤ ꯑꯍꯤꯡꯁꯤꯅ ꯃꯈꯣꯏꯒꯤ ꯃꯆꯥꯅꯨꯄꯥꯗꯨꯒꯤ ꯃꯄꯨꯟꯁꯤ ꯂꯣꯏꯁꯤꯟꯈ꯭ꯔꯁꯦ꯫ ꯑꯩꯒꯤ ꯏꯁꯥꯁꯦ ꯏꯆꯤꯡ ꯆꯤꯡꯅꯩ꯫ ꯉꯁꯤ ꯅꯤꯅꯤ ꯍꯨꯝꯅꯤꯁꯤꯒꯤ ꯃꯅꯨꯡꯗꯅꯦ ꯁꯣꯏꯗꯅ ꯑꯌꯤꯡꯕꯤ ꯍꯜꯂꯛꯂꯒꯅꯤ꯫ ꯃꯥꯕꯨ ꯍꯜꯂꯛꯂꯕꯗꯤ ꯀꯔꯤꯒꯨꯝꯕ ꯈꯔꯗꯤ ꯇꯧꯔꯛꯀꯅꯤ꯫ ꯅꯣꯡꯗꯥꯏꯔꯦꯝꯕꯒ ꯂꯣꯏꯅꯕ ꯑꯉꯥꯡ ꯑꯍꯨꯝꯗꯨ ꯑꯩꯒ ꯌꯥꯝꯅ ꯅꯛꯅ ꯂꯩꯕꯒꯨꯝ ꯏꯁꯥꯗ ꯐꯥꯎꯏ꯫ ꯃꯈꯣꯏꯒ ꯊꯦꯡꯅꯈꯤꯕ ꯃꯤꯀꯨꯞꯇ ꯐꯥꯎꯈꯤꯕ ꯏꯍꯨꯜ, ꯐꯪꯈꯤꯕ ꯁꯥꯍꯨꯝ ꯄꯨꯝꯕ ꯃꯔꯛꯇ ꯍꯦꯛ ꯍꯦꯛ ꯐꯪꯉꯛꯏ꯫ ꯍꯦꯟꯊꯣꯏ, ꯂꯟꯆꯦꯟꯕꯅꯦ, ꯕꯣꯏꯅꯥꯎꯅꯦ, ꯌꯥꯏꯐꯕꯅꯦ, ꯑꯍꯨꯝꯗꯨ ꯂꯥꯛꯑꯣ ꯍꯥꯏꯈꯣ꯫ ꯁꯣꯏꯕ ꯌꯥꯗꯕꯅꯤ꯫ ꯀꯔꯤ ꯀꯔꯤ ꯇꯧꯒꯗꯕꯅꯣ ꯁꯤꯟꯗꯣꯛꯀꯦ ꯑꯩ꯫" ꯃꯈꯥ ꯇꯥꯅ ꯊꯕꯛ ꯑꯁꯤ ꯄꯥꯡꯊꯣꯛꯄ ꯉꯝꯗ꯭ꯔꯕꯁꯨ ꯂꯤꯛꯂꯥꯏꯒ ꯊꯣꯏꯅꯨꯒ ꯀꯤꯕꯅ ꯂꯟꯆꯦꯟꯕ ꯍꯣꯏꯗ ꯄꯥꯎ ꯁꯠꯄꯤꯈ꯭ꯔꯦ꯫ ꯑꯍꯨꯝꯗꯨꯁꯨ ꯃꯩꯗ ꯂꯩꯕꯅꯤꯅ ꯈꯨꯗꯛꯇ ꯄꯥꯎ ꯐꯪꯕꯒ ꯄꯥꯏꯔꯛꯏ꯫ ꯆꯪꯒꯗꯕ ꯄꯣꯠꯆꯪ ꯆꯩꯖꯪ ꯑꯃꯠꯇ ꯆꯤꯠꯊꯗꯅ ꯁꯤꯟ ꯂꯥꯡꯂꯒ ꯅꯨꯃꯤꯠ ꯇꯥꯕ ꯉꯥꯏꯈ꯭ꯔꯦ꯫ ꯅꯣꯡꯗꯥꯏꯔꯦꯝꯕ ꯍꯣꯏꯒꯤꯗꯁꯨ ꯀꯔꯤꯁꯨ ꯇꯧꯔꯛꯇ꯭ꯔꯕꯗꯨꯗ ꯍꯔꯥꯎ ꯍꯔꯥꯎ ꯂꯩꯖꯔꯤ꯫ ꯈꯥꯕꯁꯨ ꯁꯣꯛꯄ ꯐꯔꯗꯨꯅ ꯂꯥꯛꯏ꯫ ꯐꯖꯅ ꯃꯄꯨꯡ ꯐꯥꯅ ꯐꯠꯇ꯭ꯔꯤꯕꯅꯤꯅ ꯇꯌꯥꯜ ꯂꯦꯝꯕ ꯄꯥꯔꯤꯁꯨ ꯄꯨꯡ 10 ꯐꯥꯎꯕ ꯅꯣꯡꯗꯥꯏꯔꯦꯝꯕꯒꯤ ꯃꯅꯥꯛꯇ ꯅꯣꯛ ꯅꯣꯛꯇꯨꯅ ꯂꯩꯔꯝꯃꯤ꯫ ꯃꯌꯨꯝ ꯍꯟꯕ ꯇꯜꯂꯕꯗꯤ ꯅꯣꯡꯗꯥꯏꯔꯦꯝꯕꯒꯤ ꯃꯅꯥꯛꯇ ꯑꯗꯨꯝ ꯇꯨꯝꯕꯁꯨ ꯌꯥꯎꯏ꯫ ꯈꯥꯕꯗꯤ ꯉꯁꯤꯅ ꯑꯍꯥꯟꯕꯅꯤ ꯂꯥꯛꯏꯕ, ꯍꯦꯛ ꯃꯕꯥꯏꯕꯨ ꯎꯕ ꯃꯤꯀꯨꯞꯇ ꯄꯩꯊꯣꯛꯂꯒ ꯍꯥꯏꯔꯛꯏ, "ꯁꯅꯥ ꯏꯕꯨꯡꯉꯣ, ꯅꯪꯅ ꯑꯩꯁꯤ ꯉꯥꯎꯁꯤꯟꯅꯔꯒ ꯐꯖꯅ ꯑꯇꯥ ꯇꯣꯠꯀꯨꯝ ꯇꯣꯠꯄꯤꯔꯕꯅꯤꯅ ꯈꯨꯠꯀꯁꯦ ꯇꯨ ꯃꯀꯨ ꯈꯣꯛꯄꯗꯧꯅ ꯈꯣꯛꯀꯗꯧꯔꯦ, ꯌꯣꯡꯆꯥꯛ ꯏꯔꯣꯟꯕꯗꯧꯅ ꯃꯀꯨ ꯈꯣꯛꯇꯧꯔꯦꯕ꯫ ꯐꯖꯗ꯭ꯔꯣ ꯃꯥꯏ ꯃꯤꯠꯀꯁꯦ?" ꯇꯌꯥꯜ ꯍꯧꯅ ꯅꯣꯛꯊꯣꯔꯛꯏ꯫ ꯈꯥꯕꯒꯤ ꯃꯅꯥꯛꯇ ꯆꯪꯁꯤꯜꯂꯒ ꯈꯥꯕꯕꯨ ꯂꯦꯡꯒꯣꯜꯂꯒ ꯂꯛꯅꯩ꯫ "ꯃꯁꯦꯟ ꯑꯃ ꯂꯩꯖꯕꯒꯤ ꯑꯗꯨꯛ ꯄꯣꯞꯄ ꯄꯣꯞꯄ ꯈꯔ ꯐꯨꯕꯅꯤ ꯀꯩꯗꯧꯔꯒꯦ? ꯋꯥꯈꯜ ꯇꯥꯗꯕ ꯑꯉꯥꯎꯕ ꯍꯥꯏꯁꯤꯗꯕꯨ ꯌꯨꯝꯗꯒꯤ ꯑꯇꯣꯞꯄ ꯃꯐꯝꯗ ꯀꯣꯏꯆꯦꯟ ꯆꯦꯟꯒꯜꯂꯤ, ꯌꯨꯝꯗ ꯂꯩꯒꯟꯗꯦꯕ, ꯅꯠꯇ꯭ꯔꯣ ꯍꯥ? ꯅꯪ ꯑꯃ ꯐꯨꯐꯝ ꯂꯩꯕꯒꯤ ꯐꯨꯖꯕꯅꯤ꯫ ꯑꯗꯨ ꯌꯥꯝ ꯋꯥꯔꯧꯔꯤꯕꯗꯨ? ꯅꯪ ꯂꯩꯔꯝꯗ꯭ꯔꯗꯤ ꯑꯁꯦ ꯅꯥꯒꯥ ꯃꯄꯥꯜꯒꯤ ꯃꯌꯥꯡ ꯃꯊꯤ ꯃꯆꯨꯝ ꯃꯌꯥꯝ ꯑꯃ ꯊꯛꯎꯔꯗꯧꯅꯤ꯫" ꯈꯥꯕꯅ, "ꯑꯗꯨ ꯑꯣꯏꯔꯁꯨ ꯍꯦꯟꯃꯟꯈ꯭ꯔꯦ꯫ ꯑꯃꯨꯛꯇꯁꯨ ꯅꯠꯇꯦ, ꯍꯟꯖꯤꯟ ꯍꯟꯖꯤꯟ ꯕꯗ꯭ꯔ ꯕꯗ꯭ꯔ ꯇꯠꯈꯩ ꯐꯨꯊꯩ꯫ ꯑꯔꯣꯏꯕꯒꯤꯗꯨ ꯑꯩ ꯁꯨꯛꯏ ꯍꯥꯏꯒꯠꯂꯛꯇꯅ ꯈꯨꯠꯁꯦ ꯍꯟꯕꯅꯤ꯫ ꯄꯨꯗ꯭ꯔꯨꯞ ꯄꯨꯗ꯭ꯔꯨꯞ ꯍꯦꯛꯇ ꯐꯨꯅꯕꯅꯤ꯫ ꯃꯃꯥꯏ ꯃꯃꯤꯠꯀꯁꯦ ꯄꯨꯡꯀꯥꯏ ꯀꯥꯏꯔꯐꯥꯎꯇꯅꯦ ꯇꯔꯃꯤꯅꯦꯇꯔꯒꯤ ꯚꯤꯂꯦꯟꯒ ꯆꯞ ꯃꯥꯟꯅꯩ꯫ ꯐꯨꯛ ꯐꯨꯛ ꯍꯧꯒꯠꯂꯛꯏ꯫" ꯈꯥꯕꯒꯤ ꯃꯇꯧꯗꯨ ꯌꯦꯡꯂꯒ ꯃꯔꯤꯗꯨ ꯋꯥ ꯋꯥ ꯅꯣꯛꯏ꯫ ꯂꯦꯝꯕꯅ, "ꯍꯦꯔꯥ ꯈꯥꯕ, ꯅꯣꯡꯗꯥꯏꯔꯦꯝꯕꯗꯤ ꯅꯣꯡꯗꯥꯏꯔꯦꯝꯕꯅꯤ, ꯑꯗꯨꯝ ꯅꯣꯡꯗꯥꯏꯔꯦꯝꯕ ꯑꯣꯏꯒꯅꯤ꯫ ꯃꯥꯅ ꯍꯥꯄꯨ ꯍꯅꯥꯏꯗꯧꯅ ꯂꯨꯃꯥꯡꯗ ꯁꯝꯂꯥꯡ ꯈꯣꯏꯊꯛ ꯈꯣꯏꯊꯛ, ꯎꯆꯦꯛ ꯃꯀꯣꯟꯗꯧꯅ ꯆꯕꯨꯟ ꯆꯕꯨꯟ ꯂꯣꯟꯒꯩ ꯂꯩꯔꯝꯃꯤꯁꯤꯗꯤ ꯑꯁꯨꯃꯥꯏꯅ ꯉꯥꯎꯁꯤꯟꯅꯅꯕꯅꯤ꯫ ꯅꯨꯄꯤꯒ ꯑꯣꯏꯔꯝꯃꯗꯤ ꯍꯤꯛꯄꯤꯅ ꯁꯧ ꯁꯥꯒꯩ ꯂꯩꯗꯣꯏꯅꯤ, ꯄꯤꯗ꯭ꯔꯤꯛ ꯄꯤꯗ꯭ꯔꯤꯛ ꯃꯔꯦꯡ ꯃꯔꯦꯡ ꯆꯠꯇꯣꯏꯅꯤ꯫" ꯄꯥꯔꯤꯅ, "ꯑꯁ, ꯇꯨꯀꯠꯆꯩꯍꯦ, ꯑꯁꯤꯕꯨ ꯋꯥꯅꯤꯅ꯫" "ꯇꯥꯅꯤꯡꯗꯦꯆꯣ, ꯀꯔꯤꯒꯤ ꯇꯨꯀꯠꯆꯕ? ꯊꯥꯏꯅ ꯑꯩꯈꯣꯏꯅ ꯅꯣꯏꯗ ꯂꯥꯛꯄꯗ ꯅꯣꯏ ꯅꯃꯥꯗꯨꯁꯨ ꯂꯩꯀꯥꯏꯒꯤ ꯀ꯭ꯋꯥ ꯆꯥꯕꯤ ꯃꯌꯥꯝꯒ ꯄꯔꯦꯡ ꯁꯥꯅ ꯀ꯭ꯋꯥ ꯆꯞ ꯆꯞ ꯁꯥꯏꯔꯒ ꯇꯣꯛ ꯇꯣꯛ ꯃꯤꯋꯥ ꯉꯥꯡꯅꯔꯒ ꯍꯤꯛ ꯀꯥꯏꯅꯔꯝꯕꯗꯣ?" "ꯑꯥꯏ, ꯅꯣꯏ ꯅꯃꯥꯗꯤ?" "ꯑꯣ, ꯑꯗꯨꯅꯤ ꯍꯥꯏꯁꯦ, ꯆꯞ ꯃꯥꯟꯅꯗ꯭ꯔꯣ? ꯑꯩꯁꯨ ꯅꯪꯁꯨ ꯇꯌꯥꯜꯁꯨ ꯍꯤꯛꯄꯤ ꯂꯩꯕꯤ ꯃꯃꯥꯒꯤ ꯃꯆꯥ ꯉꯥꯛꯇꯅꯤ꯫" ꯇꯌꯥꯜꯅ, "ꯑꯩꯒ ꯄꯛꯁꯤꯟꯕꯤꯔꯛꯀꯅꯨꯀꯣ꯫" "ꯍꯣꯏꯅꯦ, ꯅꯣꯏ ꯃꯥꯗꯤ ꯎꯍꯧꯗꯦ, ꯂꯣꯟꯅ ꯀꯥꯏꯅꯕ꯭ꯔꯥ ꯈꯪꯗꯦ꯫" ꯈꯣꯟꯖꯦꯜ ꯄꯤꯛꯊꯔꯒ ꯃꯤꯔꯛ ꯅꯥꯔꯛ ꯌꯦꯡꯂꯒ ꯂꯣꯟꯅ ꯍꯥꯏꯔꯛꯏ, "ꯏꯃꯥ ꯀꯨꯁꯨꯝꯗꯤ ꯎꯍꯧꯗꯤꯌꯦ꯫ ꯍꯤꯛꯄꯤꯒ ꯄꯜꯂꯗꯤ, ꯏꯃꯥꯏ, ꯃꯥꯅ ꯇꯧꯗꯧꯔꯤꯕ ꯁꯞꯇ꯭ꯔꯗꯨ ꯃꯤꯠꯇꯒ ꯎꯏꯌꯦ, ꯏꯃꯥ꯫" ꯃꯁꯥꯒꯗꯨ ꯊꯛ ꯊꯛ ꯅꯤꯛꯁꯤꯟꯅꯩ꯫ ꯄꯥꯔꯤꯅ, "ꯏꯃꯥ ꯀꯨꯁꯨꯝ ꯆꯪꯉꯦ, ꯇꯨ꯫" "ꯍꯥ? ꯀꯗꯥꯏꯅꯣ? ꯑꯩ ꯌꯥꯎꯖꯗꯦꯀꯣ, ꯄꯟꯖꯗꯦ꯫" ꯇꯌꯥꯜꯒꯤ ꯃꯔꯨꯝꯗ ꯆꯣꯡꯁꯤꯜꯂꯒ ꯂꯣꯠꯂꯤ꯫ ꯇꯌꯥꯜꯅ ꯂꯦꯝꯕꯕꯨ ꯆꯤꯡꯊꯣꯛꯑꯒ ꯃꯀꯣꯛꯇ ꯀꯛꯁꯤ ꯈꯠꯂꯤ꯫ ꯅꯣꯡꯗꯥꯏꯔꯦꯝꯕꯁꯨ ꯑꯅꯥꯕ ꯀꯥꯎꯈꯩ ꯅꯣꯛꯆꯩ, ꯑꯗꯨꯕꯨ ꯅꯣꯛꯆꯔꯕꯁꯨ ꯍꯟꯊꯔꯛꯄꯗ ꯇꯥꯔꯤꯕ ꯅꯤꯡꯕ ꯀꯥꯏꯕꯒꯤ ꯁꯛꯐꯝ ꯑꯗꯨꯗꯤ ꯄꯥꯔꯤ, ꯂꯦꯝꯕ, ꯇꯌꯥꯜ ꯑꯃꯗꯤ ꯈꯥꯕꯅ ꯎꯕ ꯐꯪꯏ꯫ ꯅꯣꯡꯗꯥꯏꯔꯦꯝꯕ ꯃꯄꯤ ꯏꯔꯥ ꯆꯦꯜꯂꯤ꯫ ꯂꯦꯝꯕꯗꯨ ꯆꯪꯁꯤꯜꯂꯛꯑꯒ ꯅꯣꯡꯖꯥꯏꯔꯦꯝꯕꯒꯤ ꯈꯖꯥꯏꯗꯨ ꯇꯥꯞ ꯄꯥꯏꯔꯒ ꯈꯨꯗꯣꯝꯕꯤ ꯎꯠꯂꯒ, "ꯍꯦꯔꯥ, ꯅꯨꯄꯥꯅꯕꯨ ꯑꯗꯨꯃꯥꯏꯅ ꯂꯣꯟꯅ ꯀꯞꯇꯧ ꯅꯠꯇꯦ꯫ ꯅꯥꯕꯗ ꯐꯔꯛꯑꯣ꯫ ꯅꯪ ꯐꯔꯛꯄꯅꯤ ꯉꯥꯏꯔꯤꯁꯦ꯫ ꯒꯥꯔꯤ ꯊꯥꯎ ꯑꯩꯅ ꯍꯥꯟꯒꯅꯤ꯫ ꯃꯅꯤꯄꯨꯔ ꯁꯤꯟꯕ ꯊꯨꯡꯅ ꯏꯆꯟ ꯊꯤꯒꯅꯤ꯫ ꯊꯧꯕꯅ ꯄꯥꯔꯤꯒꯤ ꯁꯔꯨꯛ꯫ ꯃꯅꯤꯄꯨꯔꯒꯤ ꯂꯩꯔꯤꯕ ꯃꯐꯝ ꯈꯨꯗꯤꯡꯗ ꯏꯆꯜ ꯂꯩꯕ ꯊꯦꯡꯅꯗ꯭ꯔꯕ, ꯊꯤꯕ ꯐꯪꯗ꯭ꯔꯕ, ꯊꯤꯕ ꯐꯪꯗ꯭ꯔꯕ, ꯊꯤꯕ ꯐꯪꯗ꯭ꯔꯕ?" ꯄꯥꯔꯤꯗꯨ ꯃꯈ꯭ꯋꯥꯡ ꯃꯦꯠꯂꯒ ꯍꯪꯉꯛꯏ, "ꯀꯩꯗꯧꯗꯣꯏꯕ? ꯍꯥ? ꯅꯠꯇꯦ, ꯐꯪꯗ꯭ꯔꯗꯤ ꯀꯩꯗꯧꯗꯣꯏꯅꯣꯕ?" ꯂꯦꯝꯕꯅ, "ꯍꯣ, ꯐꯪꯗ꯭ꯔꯗꯤꯅꯦ, ꯃꯄꯥꯟ ꯂꯝꯗ ꯏꯆꯟ ꯊꯤꯕ ꯆꯠꯄꯒꯤ ꯆꯥꯗꯤꯡ ꯇꯌꯥꯜꯒꯤ ꯁꯔꯨꯛ꯫" ꯇꯌꯥꯜꯗꯨ ꯅꯣꯛꯊꯣꯔꯛꯏ꯫ "ꯇꯧꯔꯤꯁꯤ ꯌꯦꯡꯉꯨꯅꯦ ꯃꯁꯦ꯫" ꯄꯥꯔꯤꯁꯨ ꯅꯣꯡꯗꯥꯏꯔꯦꯝꯕꯁꯨ ꯅꯣꯛꯊꯣꯔꯛꯏ꯫ ꯈꯥꯕꯁꯨ ꯅꯣꯛꯄ ꯌꯥꯎꯔꯤ꯫ ꯄꯥꯔꯤꯅ, "ꯍꯥꯏꯁꯨ ꯍꯥꯏꯕꯅꯤ ꯅꯣꯡꯗꯥꯏꯔꯦꯝꯕ, ꯅꯁꯥꯗ ꯐꯔꯛꯑꯣ꯫ ꯊꯦꯡꯅꯕ ꯃꯐꯝꯗꯒꯤ ꯁꯒꯜ ꯂꯥꯛꯇꯨꯅ ꯆꯤꯡꯒꯗꯕꯅꯤ꯫ ꯑꯩꯈꯣꯏꯅ ꯄꯥꯏꯕ ꯊꯦꯡꯕꯗꯤ ꯌꯥꯗ꯭ꯔꯕꯅꯤꯅꯅꯦ, ꯅꯪ ꯅꯁꯥ ꯐꯍꯟꯈꯤꯁꯦ꯫ ꯁꯨꯞꯆꯤꯜꯂꯒ ꯄꯤꯈꯥꯎꯗ ꯏꯆꯟꯕꯨ ꯅꯝꯁꯤꯜꯂꯒ ꯄꯨꯔꯛꯄ ꯉꯝꯅꯕ ꯍꯛꯆꯥꯡ ꯊꯥꯛꯀꯗꯕꯅꯤ꯫" ꯈꯥꯕꯅ, "ꯍꯛꯆꯥꯡ ꯐꯍꯟꯒꯦ ꯍꯥꯏꯔꯗꯤ ꯌꯨ ꯊꯛꯑꯣ, ꯌꯨ ꯊꯛꯑꯣ꯫" ꯇꯌꯥꯜꯅ ꯈꯥꯕꯒꯤ ꯃꯆꯤꯟꯗꯨ ꯃꯦꯟꯁꯤꯟꯈꯤ꯫ ꯅꯣꯡꯗꯥꯏꯔꯦꯝꯕꯒꯤ ꯅꯨꯡꯉꯥꯏꯇꯕ ꯃꯄꯨꯛꯅꯤꯡ ꯅꯨꯡꯁꯤꯕ ꯃꯇꯧ ꯎꯕꯗꯒꯤ ꯈꯥꯕ ꯌꯥꯎꯅ ꯃꯈꯣꯏ ꯃꯔꯤꯗꯨ ꯅꯣꯡꯗꯥꯏꯔꯦꯝꯕꯒ ꯄꯨꯟꯅ ꯇꯨꯝꯃꯤꯟꯅꯔꯦ꯫ ꯄꯨꯡ 11 ꯈꯔ ꯍꯦꯜꯂꯛꯄꯒ ꯅꯣꯡꯗꯥꯏꯔꯦꯝꯕꯒꯤ ꯌꯨꯝꯗꯨ ꯅꯍꯥꯟ ꯃꯈꯩꯒ ꯅꯨꯃꯤꯠ ꯈꯔꯅꯤꯒꯤ ꯃꯃꯥꯡꯗ ꯇꯧꯈꯤꯗ꯭ꯔꯕ ꯃꯑꯣꯡ ꯑꯃ ꯇꯧꯔꯛꯏ꯫ ꯂꯣꯟꯁꯤꯟꯗꯨꯅ ꯂꯩꯔꯝꯕ ꯊꯣꯡꯅꯥꯎꯁꯤꯡ ꯕꯥꯛ ꯕꯥꯛ ꯍꯥꯡꯗꯣꯔꯛꯏ꯫ ꯅꯨꯡꯁꯤꯠꯀꯤ ꯁꯥꯐꯨꯁꯨ ꯍꯨꯝꯖꯤꯜꯂꯛꯏ꯫ ꯈꯔ ꯀꯤꯒꯟꯕ ꯂꯦꯝꯕꯗꯨ ꯍꯥꯟꯅ ꯃꯤꯀꯞ ꯊꯣꯔꯛꯏ꯫ ꯃꯍꯧꯁꯥ ꯃꯥꯅ ꯇꯥꯈꯤꯕ, ꯊꯦꯡꯅꯈꯤꯕ ꯍꯩꯅꯗꯕ ꯁꯥꯍꯨꯝ ꯈꯔ ꯇꯥꯔꯛꯏ꯫ ꯂꯦꯝꯕꯅ, "ꯍꯩꯁ!" ꯃꯅꯥꯗꯨ ꯊꯥꯡꯒꯠꯂꯒ ꯇꯥꯏ꯫ ꯑꯗꯨꯕꯨ ꯉꯥꯏꯍꯥꯛ ꯇꯨꯃꯤꯟꯅ ꯑꯃꯨꯛ ꯂꯩꯈ꯭ꯔꯦ꯫ ꯂꯦꯝꯕꯗꯨ ꯅꯦꯅꯥ ꯇꯥꯅ ꯂꯣꯡꯅ ꯑꯃꯨꯛ ꯍꯥꯏꯊꯩ꯫ ꯃꯤꯠ ꯎꯏꯁꯟꯕꯗꯤ ꯌꯥꯗꯦ꯫ ꯃꯤꯠ ꯀꯣꯔꯣ ꯀꯣꯔꯣ ꯑꯣꯠꯂꯒ ꯃꯊꯛꯇ ꯌꯦꯡꯂꯒ ꯂꯩ꯫ ꯁꯨꯝ ꯌꯦꯡꯂꯝꯕꯗꯒꯤ ꯃꯥꯅ ꯌꯦꯡꯂꯨ ꯌꯦꯡꯂꯨꯕ ꯈꯨꯗꯤꯡ ꯃꯃꯤ ꯁꯥꯃꯤ ꯃꯌꯥꯝ ꯑꯃ ꯊꯣꯔꯛꯏ꯫ ꯑꯀꯤ ꯑꯀꯤꯕ ꯁꯛꯇꯝ ꯃꯌꯥꯝ ꯑꯃ ꯐꯟ ꯐꯟ ꯆꯣꯡꯊꯣꯔꯛꯏ꯫ ꯂꯦꯝꯕ ꯀꯤꯃꯟꯕꯗꯒꯤ ꯃꯤꯠ ꯁꯠ ꯎꯏꯁꯤꯜꯂꯤ꯫ ꯃꯤꯠ ꯁꯠ ꯎꯏꯁꯤꯟꯕꯒꯁꯨ ꯑꯀꯤ ꯑꯀꯤꯕ ꯁꯛꯇꯝ ꯃꯌꯥꯝ ꯑꯃ ꯆꯣꯡꯊꯣꯔꯛꯏ꯫ ꯑꯉꯧꯕ ꯑꯃꯨꯕ ꯑꯀꯤꯕ ꯁꯛꯇꯝꯅ ꯄꯤꯛ ꯊꯜꯂꯤ꯫ ꯂꯦꯝꯕꯅ, "ꯏꯃꯥ!" ꯃꯃꯤꯠꯇꯨ ꯈꯪꯄꯥꯡ ꯄꯥꯡꯊꯣꯔꯛꯏ꯫ ꯍꯟꯗꯛ ꯃꯤꯠ ꯄꯥꯡꯊꯣꯔꯛꯄꯗꯒꯤ ꯍꯦꯜꯂꯛꯏ ꯃꯈꯣꯜ ꯃꯌꯥꯝ ꯑꯃ ꯇꯥꯕ, ꯀ꯭ꯔꯣꯛ ꯀ꯭ꯔꯣꯛ, ꯇꯨꯛ ꯇꯨꯛ, ꯑꯃꯨꯛꯁꯨ ꯁꯣꯠ ꯁꯣꯠ ꯇꯧꯕꯒꯤ ꯃꯈꯣꯜ ꯃꯌꯥꯝ ꯑꯃ ꯇꯥꯔꯛꯏ꯫ ꯂꯦꯝꯕ ꯃꯍꯥꯛꯀꯤ ꯅꯥꯀꯟꯗ ꯍꯤꯞꯂꯤꯕ ꯇꯌꯥꯜꯕꯨ ꯍꯧꯗꯣꯔꯛꯏ꯫ "ꯇꯌꯥꯜ, ꯇꯌꯥꯜ, ꯇꯥꯕ꯭ꯔꯣ?" ꯇꯌꯥꯜꯅ, "ꯀꯩꯗꯧꯔꯒꯦ?" "ꯅꯃꯤꯠ ꯁꯤꯡꯉꯣ, ꯅꯃꯤꯠ ꯁꯤꯡꯉꯣ, ꯀꯩꯅꯣꯝ ꯇꯧꯔꯦ꯫" "ꯀꯩꯗꯧꯔꯒꯦ?" ꯃꯃꯤꯠꯇꯨ ꯈꯪꯁꯤꯡ ꯁꯤꯡꯉꯛꯏ꯫ ꯃꯥꯅ ꯃꯤꯠ ꯁꯤꯡꯉꯛꯄ ꯃꯇꯝꯗ ꯑꯊꯥꯞꯄ ꯃꯐꯝꯗꯒꯤ ꯆꯦꯡ ꯈꯩꯕꯒꯤ ꯃꯈꯣꯜ ꯇꯥꯔꯛꯏ꯫ ꯇꯌꯥꯜꯅ, "ꯑꯦ, ꯑꯍꯤꯡꯁꯤꯗꯕꯨ ꯆꯦꯡ ꯈꯩꯔꯤꯕ? ꯀꯔꯤꯅꯣꯅꯦ?" ꯁꯣꯠ ꯄꯦꯠ ꯂꯥꯎꯕꯒꯤ ꯃꯈꯣꯜꯁꯨ ꯄꯤꯛ ꯊꯜꯂꯤ꯫ ꯇꯌꯥꯜꯅ, "ꯍꯩꯁ, ꯑꯁꯤꯗꯤ ꯀꯩꯅꯣꯝꯅꯤ, ꯀꯩꯅꯣꯝ ꯇꯧꯔꯦ꯫ ꯅꯣꯡꯗꯥꯏꯔꯦꯝꯕꯗꯤ? ꯅꯣꯡꯗꯥꯏꯔꯦꯝꯕ ꯀꯩꯗꯧꯔꯤꯒꯦ ꯌꯦꯡꯁꯦ꯫" ꯐꯨꯛ ꯍꯧꯒꯠꯂꯒ ꯅꯣꯡꯗꯥꯏꯔꯦꯝꯕꯕꯨ ꯌꯦꯡꯉꯤ꯫ ꯇꯨꯝꯅ ꯇꯨꯝꯅ ꯅꯣꯡꯗꯥꯏꯔꯦꯝꯕꯗꯨ ꯃꯤꯠ ꯄꯥꯡꯊꯣꯛꯂꯒ ꯉꯣꯔꯣꯡ ꯉꯣꯔꯣꯡ ꯑꯣꯟꯈꯠꯂꯒ ꯃꯌꯥ ꯀꯥꯊꯣꯛꯇꯨꯅ ꯍꯥ ꯍꯥ ꯀꯥꯝꯗꯨꯅ ꯂꯩꯔꯝꯃꯤ꯫ ꯂꯦꯝꯕꯅ, "ꯏꯃꯥ!" ꯃꯁꯥꯗꯨ ꯈꯪꯍꯟ ꯍꯟꯗꯣꯛꯏ꯫